ꯏꯆꯤꯟ ꯏꯅꯥꯎ ꯃꯌꯥꯝ, ꯉꯁꯤꯗꯤ ꯄꯥꯟ ꯏꯔꯣꯟꯕꯅꯦ, ꯑꯗꯨꯒ ꯉꯥꯍꯩ ꯊꯣꯡꯕꯒ ꯆꯥꯖꯔꯛꯑꯒꯦ꯫ ꯅꯍꯥꯟ ꯉꯥꯍꯩ ꯊꯣꯡꯕ ꯈꯣꯠꯄ ꯍꯥꯏꯐꯦꯠ ꯆꯥꯎꯑꯣꯅ ꯍꯥꯏꯐꯦꯠ ꯆꯨꯈꯤ꯫ ꯑꯗꯣ ꯑꯩꯅꯁꯨ ꯆꯥꯅꯤꯡꯉꯒꯁꯨ ꯂꯩꯔꯝꯃꯒ ꯃꯄꯥ ꯃꯄꯥ ꯌꯥꯝ ꯇꯥꯈ꯭ꯔꯦ꯫ ꯑꯗꯨꯗꯤ ꯆꯥꯕ ꯍꯧꯖꯤꯜꯂꯁꯤ꯫ ꯇꯤꯟꯕꯨ ꯌꯣꯠꯄ ꯍꯧꯔꯛꯑꯦ, ꯋꯥ ꯉꯥꯡꯕ ꯈꯪꯗ꯭ꯔꯦ꯫ ꯑꯗꯨꯗꯤ ꯆꯥꯕ ꯍꯧꯖꯤꯜꯂꯛꯑꯒꯦꯀꯣ꯫ ꯆꯥꯕ ꯍꯧꯖꯤꯜꯂꯛꯑꯒꯦꯀꯣ꯫ ꯆꯥꯕ ꯍꯧꯖꯤꯜꯂꯛꯑꯒꯦꯀꯣ꯫ ꯄꯥꯟ ꯏꯔꯣꯟꯕ ꯍꯥꯟꯅ ꯆꯥꯒꯦ꯫ ꯑꯩꯈꯣꯏ ꯕꯥꯒ ꯑꯩꯈꯣꯏ ꯃꯥꯒꯅ ꯊꯣꯡꯕꯤꯔꯝꯕꯁꯦ ꯑꯣꯏꯅ꯫ ꯑꯩ ꯆꯥꯛ ꯇꯣꯠꯄꯁꯤꯗꯤ ꯑꯁꯦꯡꯕ ꯐꯖꯅ ꯇꯣꯠꯂꯦ ꯆꯥꯛꯁꯦ꯫ ꯆꯥꯛꯁꯤꯗ ꯇꯣꯠꯂ ꯂꯣꯏꯗꯣꯔꯦ ꯑꯩ꯫ ꯏꯟꯖꯥꯡꯁꯤꯕꯨꯗꯤ ꯑꯩꯅ ꯊꯣꯡꯉꯦ꯫ ꯑꯗꯣ ꯏꯔꯣꯟꯕꯒ ꯆꯥꯛꯀꯗꯤ ꯑꯩꯈꯣꯏ ꯕꯥ ꯑꯩꯈꯣꯏ ꯃꯥꯅ ꯂꯣꯏ ꯊꯣꯡꯕꯤꯔꯦ꯫ ꯑꯩ ꯏꯔꯨꯖꯩꯀꯥꯟꯗ ꯊꯦꯡꯉꯅꯤꯅ꯫ ꯏꯔꯣꯟꯕꯒ ꯁꯤꯒꯤ ꯎ ꯍꯋꯥꯏ ꯃꯇꯣꯟꯒꯤ ꯀꯣꯝꯕꯣꯁꯦ ꯃꯌꯥꯝ ꯈꯪꯕꯤꯔꯝꯒꯅꯤ ꯈꯜꯂꯦ꯫ ꯑꯗꯨꯒ ꯃꯌꯥꯝ, ꯑꯩꯗꯤ ꯂꯩꯁꯦ ꯍꯦꯛꯇ ꯇꯤꯡꯊꯣꯛꯀꯦ ꯇꯧꯋꯤꯀꯣ, ꯍꯥꯏꯗꯤ ꯌꯨꯝꯗ ꯁꯨꯝ ꯆꯥꯕꯗꯣ ꯆꯥꯛꯈꯣꯝꯁꯦ ꯁꯤ ꯆꯥꯡꯗ ꯁꯨꯝ ꯆꯥꯏꯌꯦꯕ ꯁꯨꯃꯥꯏꯅ꯫ ꯑꯗꯨꯅ ꯀꯩ ꯍꯥꯏꯇꯥꯔꯦ, ꯍꯣꯏ, ꯂꯩꯗꯤ ꯌꯥꯝ ꯇꯤꯡꯊꯣꯛꯁꯨ ꯌꯥꯏ, ꯑꯗꯨ ꯍꯧꯖꯤꯛꯇꯤ ꯆꯥꯛꯈꯣꯝꯗꯣ ꯈꯪꯆꯥꯎ ꯆꯥꯎꯈꯠꯂꯛꯄꯗꯨꯅꯦ, ꯍꯥꯏꯗꯤ ꯂꯩꯁꯤꯅ ꯍꯦꯛꯇ ꯑꯗꯨꯝ ꯑꯣꯛꯀꯦ ꯇꯧꯕꯩ ꯇꯥꯏꯞ ꯇꯧꯔꯛꯑꯦꯕ꯫ ꯑꯗꯨꯅ ꯂꯩ ꯈꯤꯇꯪ ꯇꯤꯡꯊꯣꯛꯑ ꯆꯥꯈ꯭ꯔꯦ꯫ ꯃꯃꯥꯡꯒꯤ ꯆꯥꯕꯗꯣ ꯍꯤꯡꯆꯥꯕ ꯈꯔꯗꯤ ꯃꯥꯡꯈ꯭ꯔꯦ꯫ ꯃꯌꯥꯝꯅ ꯁꯥꯎꯕꯤꯗꯅꯕ꯫ ꯍꯥꯏꯖꯔꯦ꯫ ꯍꯥꯏꯖꯔꯦ꯫ ꯁꯨꯃꯥꯏꯅ ꯆꯥꯔꯗꯤ ꯂꯩ ꯇꯤꯡꯊꯣꯛꯇ꯭ꯔꯕ ꯌꯦꯡꯉꯣ꯫ ꯍꯣꯏ, ꯑꯗꯨꯃꯥꯏꯅ ꯅꯝꯖꯜꯂꯨ꯫ ꯑꯗꯨꯃꯥꯏꯅ ꯅꯝꯖꯜꯂꯨ ꯁꯤꯅꯤ꯫ ꯅꯨꯄꯥ ꯃꯥꯅ ꯆꯥꯎꯋꯦ ꯃꯣꯏ ꯍꯥꯏꯁꯦ꯫ ꯆꯤꯟꯒꯁꯨ ꯀꯣꯏꯇꯩ ꯇꯩꯕꯅꯦ꯫ ꯃꯥꯗꯤ ꯈꯔ ꯅꯥꯟꯅ ꯆꯥꯕꯅꯤꯅ ꯆꯥꯛꯈꯣꯝꯗ ꯄꯤꯛꯅ ꯄꯤꯛꯅ ꯈꯤꯇꯪ ꯈꯤꯇꯪ ꯆꯥꯕꯒꯤꯀꯣ, ꯍꯩꯇꯕ ꯆꯥꯛꯈꯣꯝ ꯆꯥꯎꯔꯛꯄꯁꯦ꯫ ꯑꯗꯨꯅꯅꯦ꯫ ꯑꯗꯣ ꯉꯁꯤꯗꯤ ꯌꯦꯡꯒꯦ꯫ ꯂꯩꯁꯦ ꯇꯤꯡꯊꯣꯛꯇꯕ ꯉꯝꯕ꯭ꯔꯥ ꯑꯗꯨꯝ ꯌꯦꯡꯉꯒꯦ꯫ ꯆꯥꯛꯈꯣꯝꯁꯦ ꯑꯩꯅ ꯆꯥꯎꯍꯜꯂꯒ꯫ ꯑꯗꯣ ꯆꯤꯝꯕꯥꯟꯒꯁꯦ ꯀꯣꯏꯇꯩ ꯇꯩꯗꯧ ꯃꯥꯜꯂꯦ꯫ ꯑꯩꯗꯤ ꯇꯤꯡꯊꯣꯛꯑꯦ꯫ ꯑꯩꯗꯤ ꯍꯩꯇꯦ, ꯍꯩꯇꯦꯗꯤ ꯄꯨꯔꯥ ꯆꯥꯎ ꯆꯥꯎ ꯅꯝꯖꯟꯕꯗꯣ꯫ ꯏꯔꯣꯟꯕꯁꯦ ꯈꯤꯇꯪ ꯆꯤꯟꯒꯁꯦ ꯀꯣꯏꯇꯩ ꯇꯩꯔꯝꯃꯅꯤ꯫ ꯇꯩꯗꯦꯗ꯫ ꯈꯔ ꯈꯔ ꯌꯦꯡꯉꯣ ꯑꯗꯣ꯫ ꯌꯥꯝ ꯍꯩꯔꯦ ꯅꯣꯏꯗꯤ꯫ ꯆꯥꯔꯗꯤ ꯈꯤꯇꯪ ꯇꯩ ꯇꯥꯕ, ꯆꯥꯛꯈꯣꯝ ꯆꯥꯎꯔꯗꯤ꯫ ꯁꯥꯎ ꯌꯥꯗꯦ ꯃꯌꯥꯝ꯫ ꯑꯩꯈꯣꯏ ꯕꯥꯒꯤ ꯏꯔꯣꯟꯕꯁꯤꯅ ꯍꯦꯟꯅ ꯍꯥꯎꯈ꯭ꯔꯦꯗ꯫ ꯏꯔꯣꯟꯕꯗ ꯆꯥ ꯂꯩꯔꯦ꯫ ꯈꯣꯝꯁꯦ ꯄꯤꯛꯄ ꯍꯦꯛꯇ ꯃꯥꯟꯕ ꯀꯩꯅꯣꯗꯗꯤ꯫ ꯀꯦꯃꯦꯔꯥꯗꯗꯤ꯫ ꯈꯨꯆꯥꯎ ꯑꯃ ꯇꯧꯔꯤ꯫ ꯂꯩꯅ ꯑꯣꯏꯁꯤꯗꯤ꯫ ꯍꯩꯇꯦꯗꯤ꯫ ꯆꯥꯛꯈꯣꯝ ꯆꯥꯎꯕꯒꯤ ꯋꯥꯔꯤꯁꯦꯀꯣ꯫ ꯑꯩꯈꯣꯏꯗ ꯃꯆꯥ ꯑꯃ ꯂꯩꯌꯦꯕ꯫ ꯃꯥꯗꯤ ꯆꯥꯛꯈꯨꯝ ꯈꯨꯆꯥꯎ ꯑꯃꯅꯦ ꯑꯩꯈꯣꯏꯒꯤ꯫ "ꯑꯁ, ꯏꯟꯗꯣꯝꯆꯥ, ꯅꯪꯒꯤꯗꯣ ꯁꯤ ꯍꯪꯒꯁꯦ ꯅꯥꯟꯊꯣꯛꯇꯧ ꯃꯥꯜꯂꯦ"ꯒ ꯍꯥꯏꯅꯦꯕ꯫ ꯍꯥꯏꯗꯒ ꯄꯥꯏꯔꯅꯤ ꯆꯥꯛꯈꯨꯝꯁꯦ, ꯑꯗꯨꯒ ꯈꯨꯕꯤ ꯁꯨꯃꯥꯏꯅ ꯂꯩꯍꯧꯔꯅꯦꯕ꯫ ꯑꯗꯣ ꯈꯨꯕꯤꯁꯦ ꯏꯟꯁꯤꯟꯈꯤꯅꯦꯕ꯫ ꯑꯩ ꯆꯥꯛ ꯆꯥꯕꯁꯦ ꯉꯥꯏꯍꯥꯛ ꯂꯦꯞꯄ ꯃꯥꯒꯤ ꯆꯥꯛꯈꯨꯝꯗꯨ ꯌꯦꯡ ꯂꯩꯗꯣꯏꯅꯤ꯫ ꯍꯥꯏꯗꯤ ꯃꯥꯏ ꯆꯥꯛꯈꯨꯝꯗꯣ ꯌꯥꯝ ꯐꯖꯕ ꯍꯥꯏꯇꯥꯔꯦ꯫ ꯑꯗꯣ ꯍꯧꯖꯤꯛ ꯑꯩꯅ ꯃꯥꯒꯤ ꯃꯇꯧ ꯇꯝꯒꯦ, ꯍꯩꯕ꯭ꯔꯥ ꯌꯦꯡꯒꯦ꯫ ꯏꯟꯗꯣꯝꯆꯥ, ꯏꯟꯗꯣꯝꯆꯥꯒ ꯆꯥꯃꯤꯟꯅꯧ ꯃꯊꯪꯗ꯫ ꯑꯩꯈꯣꯏ ꯁꯤꯟꯕꯤꯒ? ꯏꯃꯥ ꯏꯕꯦꯝꯃ꯫ ꯆꯥꯛꯈꯨꯝꯗꯤ ꯀꯤ꯫ ꯈꯔ ꯂꯩꯔꯒ ꯑꯩꯈꯣꯏ ꯏꯟꯗꯣꯝꯆꯥ ꯍꯣꯏ ꯂꯣꯏ ꯆꯥꯍꯜꯂꯛꯀꯦ꯫ ꯃꯣꯏ, ꯑꯩꯈꯣꯏ ꯃꯥꯒꯤ ꯃꯧꯈꯩ ꯄꯨꯂꯞ ꯆꯥꯍꯜꯂꯛꯀꯦꯕ, ꯆꯦꯂꯦꯟꯖ ꯇꯧꯍꯜꯂꯛꯀꯦꯕ꯫ ꯃꯧꯈꯩ ꯍꯥꯏꯁꯦ꯫ ꯆꯥꯛꯈꯨꯝ ꯆꯥꯎ ꯁꯥꯕ꯭ꯔꯕꯨ ꯈꯨꯠꯁꯦ ꯄꯨꯂꯞ ꯆꯪꯈꯤꯗ ꯈꯨꯗꯥꯡ ꯌꯧꯈꯤꯗꯅꯀꯣ꯫ ꯑꯩꯗꯤ ꯍꯋꯥꯏ ꯑꯁꯥꯡꯕꯤꯁꯦ ꯌꯥꯝ ꯍꯥꯎꯋꯦ ꯀꯣꯠꯄ꯫ ꯑꯩꯗꯤ ꯉꯔꯥꯡ ꯅꯨꯡꯗꯥꯡ ꯍꯦꯝꯍꯣꯏꯗꯒꯤ ꯌꯦꯟꯒ ꯇꯥꯞ ꯇꯥꯏ ꯆꯥꯁꯤꯜꯂꯥꯛꯄꯒ ꯁꯤ ꯑꯃꯨꯛ ꯍꯧꯖꯤꯛ ꯑꯌꯨꯛ ꯆꯥꯕꯁꯤꯗꯤ ꯑꯁ, ꯑꯩ ꯁꯤ ꯄꯨꯛꯁꯤ ꯌꯥꯗ꯭ꯔꯦ, ꯇꯨꯝꯃꯣ ꯍꯥꯏꯕ ꯌꯥꯗ꯭ꯔꯦ꯫ ꯁꯤꯁꯨ ꯃꯅꯝ ꯌꯥꯝ ꯅꯨꯡꯁꯤꯕꯅꯦ꯫ ꯀꯩꯅꯣ ꯍꯥꯏꯁꯦ? ꯁꯤꯒꯤ ꯀꯩꯅꯣꯁꯦ꯫ ꯂꯣꯝꯕꯒꯤ ꯃꯅꯥ꯫ ꯃꯔꯨꯗꯤ ꯆꯥꯔꯣꯏ, ꯁꯤꯗꯤ ꯐꯥꯎꯒꯠꯂꯛꯇꯅ꯫ ꯁꯤ ꯂꯣꯝꯕꯩ ꯃꯅꯥ ꯀꯩ ꯈꯪꯗꯦ, ꯑꯗꯨꯃꯥꯏꯅ ꯁꯨꯝ ꯍꯋꯥꯏ ꯀꯩ꯫ ꯑꯣ, ꯑꯩꯈꯣꯏ ꯂꯣꯝꯕ ꯍꯧꯔꯣ ꯍꯥꯏꯁꯦ? ꯂꯣꯏ ꯍꯧ ꯂꯩꯔꯝꯕ ꯃꯑꯣꯡꯅꯦ ꯑꯩꯈꯣꯏꯗꯤ꯫ ꯂꯣꯝꯕꯕꯨꯗꯤ ꯌꯥꯎꯋꯦ, ꯀꯩꯅꯣꯗꯣ, ꯃꯄꯥꯟꯗꯣ꯫ ꯑꯗꯣ ꯁꯤ ꯃꯅꯥꯁꯦ ꯑꯃꯨꯛ ꯀꯣꯠꯁꯟꯕ꯫ ꯆꯥꯛ ꯈꯨꯇꯣꯠꯁꯦ ꯌꯦꯡꯉꯨ꯫ ꯑꯃꯨꯛ ꯇꯣꯠꯂ ꯑꯃꯨꯛ ꯀꯦ ꯇꯧꯔꯒ ꯍꯟꯖꯟ ꯍꯟꯖꯟ ꯂꯩꯔꯦ ꯆꯥꯛꯈꯨꯝꯁꯦ, ꯚꯥꯞ ꯃꯦꯟ ꯇꯥꯗ꯭ꯔꯦ꯫ ꯑꯩꯈꯣꯏ ꯆꯦꯗꯤ ꯁꯤ ꯆꯥꯛ ꯆꯥꯕ ꯂꯣꯏꯔꯒ ꯃꯥꯗꯤ ꯕꯣꯜ ꯑꯃꯨꯛ ꯌꯦꯡ ꯆꯠꯅꯤ ꯍꯥꯏꯕ ꯍꯣꯔꯦꯟ꯫ ꯃꯥ ꯕꯣꯜ ꯌꯦꯡ ꯆꯠ ꯉꯝꯗꯣꯏꯔ ꯈꯪꯗꯦ꯫ ꯉꯝꯕꯨ ꯉꯝꯗꯣꯏꯔ ꯕꯣꯜ ꯌꯦꯡ ꯆꯠꯄꯁꯤꯕꯣ? ꯈꯪꯗꯦ꯫ ꯃꯥ ꯂꯦꯡꯗꯕꯤ ꯌꯥꯏ, ꯇꯨꯝꯕ ꯆꯠꯈ꯭ꯔ ꯂꯣꯏꯔꯦ꯫ ꯀꯩꯅꯣ? ꯆꯥꯛ ꯍꯣꯔꯦꯟ ꯄꯨꯡ 1, ꯍꯧꯖꯤꯛ ꯄꯨꯡ 1, ꯑꯁ, ꯄꯨꯡ 1ꯗꯩ ꯆꯠꯈ꯭ꯔꯕꯅꯦ꯫ ꯏꯀꯨꯏ ꯀꯨꯏꯗꯅꯁꯨ ꯆꯥꯛ ꯇꯣꯛꯄ ꯑꯗꯨꯝ ꯇꯥꯁꯜꯂꯛꯑꯅꯤ꯫ ꯇꯥꯕ, ꯇꯥꯕ, ꯇꯥꯕ꯫ ꯑꯗꯨꯅꯦ, ꯂꯦꯡ ꯉꯝꯈꯤꯗ꯭ꯔꯥ ꯈꯪꯗꯦ ꯇꯧꯗꯣꯏꯁꯤꯕꯨ꯫ ꯆꯥꯛ ꯇꯣꯛꯑꯒ ꯑꯩꯗꯤ ꯏꯗꯤꯠꯀ ꯇꯧꯔꯣꯏ꯫ ꯐꯃꯨꯡ ꯀꯥꯈ꯭ꯔ꯫ ꯉꯥ ꯃꯌꯥꯝꯗꯩꯗꯤ ꯉꯥꯍꯩꯁꯤꯅ ꯈꯔ ꯃꯔꯨ ꯌꯥꯎꯗꯦꯅ ꯑꯩꯈꯣꯏ ꯏꯃꯨꯡꯁꯦ ꯉꯥꯍꯩ ꯈꯔ ꯆꯥꯏ꯫ ꯑꯗꯨꯗꯤ ꯌꯥꯎꯔ ꯁꯥꯡ ꯆꯥꯎꯕ, ꯈꯨꯕꯤꯃꯨꯛꯀ ꯆꯥꯎꯕ꯫ ꯑꯗꯨꯗꯤ ꯎꯏꯗꯅ, ꯃꯆꯥ ꯃꯆꯥꯗ ꯑꯣꯏꯗꯕꯅꯤꯅ꯫ ꯍꯩꯔꯤꯕꯣꯞꯅꯦ, ꯍꯩꯔꯤꯕꯣꯞꯁꯦ ꯍꯩꯅꯗꯕ ꯀꯥꯡꯕꯨꯁꯨ ꯌꯥꯎꯋꯦ꯫ ꯍꯩꯔꯤꯕꯣꯞ ꯍꯥꯏꯕ꯭ꯔꯥ, ꯈꯔ ꯑꯃꯅ ꯍꯩꯔꯤꯕꯣꯞ ꯍꯥꯏ, ꯈꯔ ꯑꯃꯅ ꯍꯔꯤꯕꯣꯞ ꯍꯥꯏ꯫ ꯑꯩꯈꯣꯏꯗꯤ ꯄꯥꯝꯃꯦ꯫ ꯉꯁꯤꯗꯤ ꯌꯥꯗ꯭ꯔꯦ ꯅꯥꯇꯣꯟꯁꯦ꯫ ꯑꯩꯗꯤ ꯑꯦꯂꯔꯖꯤ ꯂꯩꯕ, ꯑꯦꯂꯔꯖꯤ ꯂꯩꯕꯒꯤ ꯒꯨꯂꯤꯁꯨ ꯑꯅꯤ ꯁꯨꯔꯦ ꯆꯥꯏꯕ꯫ ꯍꯥꯏꯗꯤ ꯌꯥꯝ ꯅꯨꯡꯉꯥꯏꯇ꯭ꯔꯦ ꯅꯥꯇꯣꯟꯁꯦ ꯉꯁꯤꯁꯦ ꯈꯔ꯫ ꯉꯁꯥꯏꯒꯤ ꯃꯣꯔꯣꯛ ꯀꯩꯅꯣ ꯊꯥꯛꯄꯗ, ꯀꯔꯤ, ꯃꯣꯔꯣꯛ ꯃꯆꯨ ꯊꯥꯛꯄꯗꯣ, ꯑꯗꯨꯗ ꯅꯥꯇꯣꯟꯗ ꯍꯥꯠꯈ꯭ꯔꯦꯕ, ꯑꯗꯒꯤ ꯑꯗꯨꯝ ꯇꯧ ꯂꯩꯔꯦꯕ꯫ ꯍꯥꯎꯔꯦꯍꯦ ꯑꯁꯦꯡꯕ ꯏꯔꯣꯝꯕꯁꯦ ꯇꯁꯦꯡꯅ꯫ ꯃꯥꯁꯨ ꯏꯔꯣꯝꯕ ꯉꯥꯛꯇ ꯆꯥ ꯂꯩꯔꯦ꯫ ꯏꯔꯣꯝꯕꯁꯤ ꯈꯔ ꯅꯩꯔꯦ꯫ ꯉꯥꯁꯨ ꯍꯥꯎꯋꯤꯗ꯫ ꯑꯗꯨꯗ ꯏꯔꯣꯝꯕꯒ ꯁꯤꯒꯤ ꯀꯩꯅꯣ, ꯁꯤꯒꯤ ꯀꯩꯅꯣꯁꯦ, ꯎ ꯃꯇꯣꯟꯁꯤꯒ ꯌꯥꯝ ꯆꯥꯟꯅꯕꯗꯣ꯫ ꯃꯍꯤꯗꯤ ꯈꯤꯇꯪꯕꯨꯗꯤ ꯂꯥꯡꯉꯦ ꯏꯔꯣꯝꯕꯁꯦ꯫ ꯏꯀꯥꯏꯊꯕꯤꯒ ꯂꯩꯍꯧꯔꯦ꯫ ꯍꯥꯏꯗꯤ ꯁꯤꯗꯤ ꯄꯨꯔꯥ ꯍꯋꯥꯏ ꯃꯇꯣꯟ ꯃꯅꯝꯅꯦꯕ ꯅꯝꯃꯤꯁꯦ꯫ ꯑꯗꯨꯅ ꯃꯅꯥꯗꯒ ꯆꯦꯟꯊꯔꯦ ꯒ꯭ꯔꯣ ꯒ꯭ꯔꯣ꯫ ꯃꯍꯤ ꯈꯤꯇꯪ ꯂꯥꯡꯉꯦ꯫ ꯌꯥꯗ꯭ꯔꯦ ꯅꯥꯇꯣꯟꯁꯦ ꯑꯁꯦꯡꯕ ꯇꯁꯦꯡꯅ꯫ ꯏꯕꯦꯅꯤ ꯂꯩꯕꯅꯦ꯫ ꯑꯦꯂꯥꯔꯖꯤ ꯇꯧꯋꯦ ꯑꯩꯈꯣꯏꯁꯦ, ꯑꯗꯨꯒꯤ ꯏꯕꯦꯅꯤ ꯈꯔ ꯈꯔ ꯆꯥꯔ ꯈꯥꯡꯉꯤ꯫ ꯂꯩꯁꯤꯒ ꯆꯤꯡꯊꯔꯛꯇꯣ ꯑꯩ ꯈꯪꯉꯦꯕ꯫ ꯎꯄꯥꯏ ꯂꯩꯇꯦ ꯃꯌꯥꯝ꯫ ꯈꯤꯇꯪ ꯈꯥꯡꯕꯤ ꯇꯥꯔꯦ ꯂꯩꯁꯦ ꯑꯗꯨꯝ꯫ ꯈꯔ ꯈꯔ ꯇꯞ ꯇꯞ ꯁꯦꯝꯗꯣꯔꯛꯀꯦ ꯍꯥꯏꯌꯣ꯫ ꯈꯔ ꯑꯗꯨꯝ ꯐꯔꯅꯤ꯫ ꯈꯨꯗꯛꯇꯗꯤ ꯍꯩꯔꯣꯏꯕ꯫ ꯆꯥꯛꯁꯤ ꯑꯣꯛꯇꯧ ꯃꯥꯜꯂꯛꯇ꯭ꯔꯦ꯫ ꯅꯍꯥꯟꯈꯩ ꯆꯥꯛꯁꯦ ꯀꯩꯅꯣ ꯃꯤꯠꯂꯦ? ꯌꯥꯝ ꯆꯥꯔꯝꯗꯕ, ꯉꯁꯤꯗꯤ ꯏꯔꯣꯝꯕꯒ ꯌꯥꯎꯕ ꯌꯥꯝ ꯆꯥꯏ꯫ ꯊꯥꯎꯒꯨꯝꯕꯁꯦ ꯌꯥꯝ ꯆꯥ ꯉꯝꯗꯦꯕ, ꯏꯔꯣꯝꯕꯒꯨꯝꯕ ꯇꯧꯔꯁꯦ꯫ ꯇꯧꯕꯁꯤꯅ ꯆꯥꯏꯗꯅ꯫ ꯀꯔꯤ, ꯀꯔꯤ? ꯃꯃꯥꯡꯒꯤ ꯍꯤꯡꯒꯣꯜꯒꯤ ꯅꯝꯕꯗꯣ, ꯑꯁ, ꯃꯌꯥꯝꯅ ꯀꯃꯦꯟꯗꯣ ꯌꯥꯝ ꯅꯨꯡꯉꯥꯏ ꯌꯦꯡꯕꯗ꯫ ꯍꯥꯏꯗꯤ ꯊꯥꯒꯠꯄ ꯃꯌꯥꯝꯗꯣ꯫ ꯂꯥꯛꯅꯤꯡꯉꯦ, ꯑꯗꯨꯗ ꯆꯥꯅꯤꯡꯉꯦ, ꯄꯨꯈ꯭ꯔꯤ ꯃꯄꯥꯟꯗ ꯀꯥꯏꯅꯒ ꯈꯔ ꯂꯩꯔꯒ ꯆꯥꯁꯦ꯫ ꯈꯔ ꯂꯩꯔ ꯆꯥꯁꯦ ꯍꯥꯏꯁꯦ ꯃꯤ 50ꯃꯨꯛ ꯄꯨꯂꯞ ꯊꯣꯛꯆꯔꯦ ꯇꯣꯛꯑꯦꯅꯦ꯫ ꯎꯁꯣꯞ ꯃꯆꯥ ꯑꯃ ꯁꯤꯟꯗꯣꯛ ꯍꯥꯏꯗꯤ ꯇꯥꯔꯦ꯫ ꯍꯥꯏꯔꯛꯄꯁꯤꯡꯗꯣ ꯀꯣꯏꯔꯛꯄ ꯀꯥꯟꯗ ꯄꯨꯂꯞꯇꯤ ꯂꯥꯛꯃꯤꯟꯅꯔꯣꯏꯗꯅ꯫ ꯁꯨꯃꯥꯏꯅꯗꯤ ꯊꯈꯥꯏ ꯑꯃꯗ ꯅꯨꯡꯇꯤꯒꯤ ꯃꯣꯏ ꯑꯃꯃꯝ ꯀꯥꯟꯅ ꯀꯥꯟꯅ ꯂꯥꯛꯑꯕ꯫ ꯊꯈꯥꯏ ꯑꯃꯁꯨ ꯆꯥꯛ ꯁꯤꯜꯂꯣꯏ꯫ ꯑꯩꯈꯣꯏ ꯕꯥꯗꯤ ꯑꯗꯨꯝ ꯑꯗꯥꯏꯐꯥꯎ ꯁꯤꯠꯂꯦ꯫ ꯋꯥ ꯃꯈꯣꯡꯐꯥꯎ ꯋꯥꯏ ꯁꯤꯠꯂꯦ ꯑꯩꯈꯣꯏ ꯕꯥꯗꯤ꯫ ꯑꯗꯨꯅꯅꯦ ꯅꯥꯔꯤꯗꯣ꯫ ꯑꯗꯨꯝ ꯅꯨꯡꯇꯤꯖꯥꯏꯒꯤ ꯑꯌꯨꯛꯇ ꯅꯠꯇ꯭ꯔꯒ ꯅꯨꯡꯗꯥꯡꯋꯥꯏꯔꯝꯗ ꯑꯗꯨꯝ ꯁꯤꯠꯂꯦ꯫ ꯋꯥꯏꯗꯪ ꯁꯤꯠꯄ ꯅꯠꯇꯦ, ꯋꯥꯏꯐꯥꯎ ꯇꯩꯔꯝꯅꯤ ꯀꯩꯅꯣ꯫ ꯍꯣꯏ, ꯅꯣꯡ ꯇꯥꯔꯕꯨꯗꯤ ꯇꯧꯗ꯭ꯔꯦꯗꯅ꯫ ꯑꯩꯉꯣꯟꯗ "ꯏꯁꯩ ꯁꯛꯂꯛꯑꯣ, ꯏꯁꯩ ꯁꯛꯂꯛꯑꯣ" ꯑꯗꯨꯝ ꯍꯥꯏꯕ ꯌꯥꯎꯋꯦ ꯀꯃꯦꯟꯗ꯫ ꯑꯩꯅ ꯏꯁꯩ ꯁꯛꯑꯒꯗꯤ ꯍꯥꯏꯗꯤ ꯌꯥꯝꯅꯒ ꯐꯖꯗꯧ ꯃꯥꯜꯂꯤꯖꯥꯠ ꯈꯪꯗꯦ ꯍꯥꯏꯕ꯫ ꯑꯗꯣ ꯁꯛꯄ ꯇꯥꯔꯦ꯫ ꯆꯥꯛ ꯆꯥꯔꯤꯀꯥꯟꯗ, ꯆꯥꯛꯆꯥ ꯃꯨꯛꯕꯥꯡ ꯇꯧꯕ ꯀꯥꯟꯗꯗꯤ ꯁꯛꯑꯣꯏꯒꯦ꯫ ꯍꯥꯏꯗꯤ ꯑꯇꯣꯞꯄ ꯅꯝꯃꯀꯥꯟꯗ ꯁꯛꯂꯛꯀꯦ ꯃꯇꯦꯛ ꯑꯝꯇ꯫ ꯍꯥꯏꯗꯤ ꯁꯨꯝ ꯍꯥꯏꯔꯛꯑꯕꯅꯤꯅ꯫ ꯍꯥꯏꯗꯤ ꯀꯩꯁꯨ ꯏꯁꯩꯒꯤ ꯃꯔꯤ ꯂꯩꯅꯗꯕ ꯅꯠꯇ꯭ꯔꯁꯨ ꯃꯨꯛꯕꯥꯡ ꯃꯅꯨꯡꯗꯁꯨ "ꯏꯁꯩ ꯑꯝꯇ ꯁꯛꯍꯜꯂꯛꯑꯣ, ꯁꯛꯄꯤꯔꯛꯑꯣ" ꯍꯦꯛꯇ ꯍꯥꯏꯌꯦꯕ꯫ ꯆꯥꯛ ꯆꯥꯔꯤꯉꯩꯗ ꯏꯁꯩꯗꯤ ꯁꯛꯎꯅꯨꯗ꯫ ꯅꯨꯡꯉꯥꯏꯇꯦ꯫ ꯆꯥꯛ ꯆꯥꯔꯤꯉꯩ ꯁꯛꯄꯁꯤ ꯇꯜꯂꯦ꯫ ꯑꯗꯨꯅ ꯏꯁꯩ ꯉꯪꯉꯝꯈ꯭ꯔꯕ ꯏꯕꯨꯛꯇ ꯆꯥꯛ ꯆꯥꯔꯤꯉꯩꯗ ꯏꯁꯩ ꯁꯛꯄ ꯌꯥꯗꯦ꯫ ꯏꯁꯩꯁꯦ ꯄꯥꯝꯃꯦ, ꯑꯩꯁꯨ ꯄꯥꯝꯕꯗꯤ ꯑꯗꯣ꯫ ꯃꯣꯏꯅ ꯇꯥꯕ ꯄꯥꯝꯕ꯫ ꯇꯥꯕ ꯄꯥꯝꯕ꯫ ꯁꯛꯇꯤ ꯁꯛꯑꯦ ꯑꯩꯈꯣꯏ ꯆꯦꯁꯦ꯫ ꯁꯛꯑꯦ꯫ ꯑꯗꯨꯒ ꯐꯣꯟꯒꯨꯝꯕ ꯊꯥꯔꯒ ꯁꯛꯃꯤꯟꯅꯕ ꯇꯥꯔꯒ ꯑꯗꯨꯃꯥꯏꯅꯗꯤ ꯇꯧꯒꯜꯂꯦ꯫ ꯑꯩꯅ ꯈꯪꯕꯗ ꯃꯥ ꯇꯣꯉꯥꯟꯅ ꯃꯊꯟꯇꯗꯤ ꯄꯥꯛꯇꯤ ꯁꯛꯇꯕ ꯃꯥꯜꯂꯦ꯫ ꯁꯛꯑꯒꯁꯨ, ꯍꯣꯏ, ꯁꯛꯇꯣꯛꯇꯦꯕ ꯀꯟꯅ꯫ ꯀꯩꯅꯣꯅ ꯍꯦꯟꯅ ꯁꯛꯑꯦ꯫ ꯑꯗꯨꯝ ꯃꯣꯏꯒꯤ ꯏꯁꯩꯗꯨꯒꯗꯤ ꯁꯛꯃꯤꯟꯅꯔꯒꯗꯤ ꯑꯗꯨꯝ ꯁꯛꯄ ꯑꯩꯁꯦ꯫ ꯑꯗꯨ ꯏꯁꯩꯗ ꯉꯪꯕꯁꯦ, ꯍꯣꯏ, ꯉꯪꯉꯦ ꯉꯪꯕꯁꯨ꯫ ꯑꯗꯣ ꯑꯅꯝꯕꯅꯗꯤ ꯐꯣꯟꯒ ꯁꯛꯃꯤꯟꯅꯩ꯫ ꯐꯣꯟꯒꯤ ꯏꯁꯩꯒ꯫ ꯍꯥꯏꯗꯤ ꯊꯥꯗꯣꯔꯛꯄ ꯃꯈꯣꯟꯁꯤꯒ ꯑꯣꯏꯅ ꯁꯛꯃꯤꯟꯅꯩꯌꯦꯕ꯫ ꯅꯨꯡꯗꯤ ꯅꯨꯡꯉꯥꯏꯖꯗꯤ ꯅꯨꯡꯉꯥꯏꯍꯦ, ꯑꯩꯁꯦ ꯏꯁꯩ ꯍꯩꯕꯤꯒ ꯃꯥꯟꯖꯥꯠꯅꯦ꯫ ꯑꯩꯁꯦ ꯆꯤꯡꯉꯝꯃꯤ ꯀꯥꯏꯅ ꯈꯜꯂꯦ ꯋꯥꯈꯜꯁꯤꯗ꯫ ꯍꯥꯏꯗꯤ ꯃꯣꯏꯒ ꯁꯥꯅꯒ ꯁꯥꯕꯅꯦ ꯑꯩꯈꯣꯏ ꯆꯦꯅ ꯑꯋꯥꯕ ꯄꯤꯕ ꯂꯩꯗꯤ꯫ ꯍꯧꯒꯠꯂꯒ ꯆꯦꯟꯅꯤꯡꯕꯗꯣ ꯍꯦꯛ ꯌꯧꯔꯦ꯫ ꯍꯥꯏꯗꯤ ꯏꯁꯩꯁꯦ ꯖꯒꯠ ꯄꯨꯝꯅꯃꯛꯀꯤ ꯏꯁꯩꯅꯦ ꯑꯩꯅ ꯇꯥꯏꯁꯦ꯫ ꯇꯥꯗꯕ ꯑꯝꯇ ꯂꯩꯇꯦ꯫ ꯍꯥꯏꯗꯤ ꯁ꯭ꯄꯦꯅꯤꯁ ꯑꯣꯏꯒꯦꯔꯥ, ꯑꯗꯨꯗꯒꯤ ꯀꯣꯔꯤꯌꯟꯒꯤ ꯏꯁꯩ ꯑꯣꯏꯒꯦꯔꯥ, ꯑꯃ ꯑꯣꯏꯒꯦꯔꯥ, ꯂꯣꯏꯅ ꯁꯛꯑꯦ꯫ ꯑꯗꯨ ꯐꯤ ꯁꯥ ꯁꯥꯅ꯫ ꯑꯅꯝꯕꯅꯁꯨ꯫ ꯑꯗꯣ ꯑꯩꯈꯣꯏ ꯏꯅꯥꯎꯄꯥꯅ ꯍꯥꯏꯅꯦ, "ꯐꯤꯗꯤ ꯁꯥꯔꯒ ꯑꯗꯨꯝ ꯂꯩꯌꯦꯕꯨ, ꯍꯪꯉꯨ ꯈꯨꯗꯤꯡꯁꯦ ꯍꯦꯛꯇ ꯈꯪꯉꯦ, ꯃꯄꯥꯟ ꯂꯝꯒꯤ ꯍꯦꯛꯇ ꯀꯩꯅꯣꯝꯃ ꯍꯥꯏꯕꯁꯦꯅ"꯫ ꯑꯗ ꯑꯗꯨꯝ ꯈꯪꯗꯦ, ꯌꯦꯡ ꯂꯩ ꯑꯗꯨꯒꯨꯝꯕꯗ ꯑꯩꯗꯤ꯫ ꯅꯪ ꯖꯒꯥ ꯐꯖꯅ ꯇꯣꯏꯅ ꯀꯩꯅꯣ? ꯈꯔ ꯌꯥꯝ, ꯈꯔ ꯌꯥꯝ ꯇꯧꯁꯨ ꯌꯥꯗ꯭ꯔꯣ? ꯑꯩꯗꯤ ꯃꯥꯏꯗꯤ ꯉꯁꯤꯗꯤ ꯈꯪꯗꯦ, ꯑꯩꯗꯤ ꯉꯁꯤꯁꯦ ꯀꯣꯛꯁꯨ ꯆꯤꯛꯄ, ꯒꯨꯂꯤꯁꯨ ꯆꯥꯈ꯭ꯔꯦ, ꯀꯣꯛ ꯆꯤꯛꯄꯩ ꯒꯨꯂꯤꯁꯨ ꯆꯥꯈ꯭ꯔꯦ, ꯀꯩꯅꯣꯁꯨ ꯆꯥꯈ꯭ꯔꯦ, ꯑꯦꯂꯔꯖꯤꯒꯤꯁꯨ ꯆꯥꯈ꯭ꯔꯦ꯫ ꯑꯅꯤ ꯆꯥꯗꯨꯅ ꯉꯁꯤꯗꯤ ꯈꯔ ꯆꯥꯕꯁꯦ ꯈꯔ ꯅꯨꯡꯉꯥꯏꯇ꯭ꯔꯦ, ꯈꯔ ꯌꯦꯡ ꯅꯨꯡꯉꯥꯏꯔꯝꯃꯔꯣꯏꯕ ꯈꯪꯉꯦꯕ꯫ ꯑꯗꯨꯅ ꯏꯅꯥꯎꯄꯥ ꯆꯥꯕꯁꯤꯗ ꯑꯗꯨꯝ ꯌꯦꯡꯕꯤꯔꯣ ꯃꯌꯥꯝ, ꯑꯩꯉꯣꯟꯗ ꯌꯦꯡꯗ꯭ꯔꯁꯨ꯫ ꯑꯩꯗꯤ ꯀ꯭ꯔꯣꯞ ꯇꯧꯊꯣꯔꯛꯑꯒꯦ ꯑꯗꯨꯗꯤ꯫ ꯑꯩ ꯌꯦꯡ ꯃꯥ ꯃꯊꯟ ꯆꯥ ꯅꯨꯡꯉꯥꯏꯔꯔꯣꯏꯅ ꯑꯩꯅ ꯆꯥꯛ ꯉꯁꯥꯏ ꯍꯥꯞꯄ ꯃꯌꯥꯝꯗꯣ ꯁꯤꯗꯣ ꯑꯣꯛꯇ꯭ꯔꯦꯍꯦ, ꯃꯥ ꯍꯥꯎꯃꯟꯗꯅ ꯑꯃꯨꯛ ꯍꯥꯞꯁꯦ꯫ ꯑꯩꯗꯪ ꯑꯣꯛꯇ꯭ꯔꯤꯔꯣ? ꯅꯪꯗꯤ ꯑꯩ ꯈꯔꯁꯨ ꯆꯥꯅꯤꯡꯉꯤ꯫ ꯑꯗꯣ ꯑꯩꯗꯤ ꯌꯥꯝ ꯆꯥꯍꯧꯗꯔꯦꯕ꯫ ꯑꯩꯉꯣꯟꯗ ꯍꯦꯛꯇ ꯊꯪꯖꯜꯂꯦꯕ ꯁꯨꯃꯥꯏꯅ ꯆꯥꯕꯒꯤ ꯃꯇꯥꯡꯁꯤꯗꯤ꯫ ꯃꯥ ꯆꯥꯅꯤꯡꯕꯩꯅꯤ ꯀꯥꯏ꯫ ꯏꯃꯥꯟꯅꯕꯁꯨ ꯇꯧꯋꯦꯕ꯫ ꯎꯁꯣꯞꯀꯨꯝꯕ ꯆꯥ ꯆꯠꯄꯁꯦ ꯑꯩꯉꯣꯟꯗ ꯊꯪꯖꯜꯂ ꯀꯧꯔꯅꯤ, ꯑꯗꯨꯒ ꯑꯩꯉꯣꯟꯗ ꯄꯨꯂꯞ ꯂꯧꯈ꯭ꯔꯅꯤ꯫ ꯑꯩꯉꯣꯟꯗ ꯁꯣꯛꯑꯦ ꯍꯥꯏꯕ ꯋꯥꯅꯤꯗ꯫ ꯁꯤ ꯃꯆꯨ ꯆꯥꯊꯣꯛꯈ꯭ꯔꯦ, ꯆꯥꯎꯋꯦ ꯌꯥꯝꯅ꯫ ꯊꯝꯈꯣ, ꯊꯝꯈꯣ, ꯑꯩ ꯆꯠꯈꯤꯗꯣꯏꯅꯤ ꯈꯔ ꯈꯔ꯫ ꯆꯥꯛꯁꯦ ꯍꯧꯖꯤꯛ ꯇꯞꯇꯥꯏ ꯑꯃꯨꯛ ꯍꯥꯞꯆꯜꯂꯦ꯫ ꯃꯀꯣꯛꯇꯩ ꯍꯧꯕ ꯑꯗꯨꯝ ꯃꯥꯟꯗꯧꯔꯦ꯫ ꯍꯥꯎꯃꯟꯗꯅ꯫ ꯏꯔꯣꯟꯕꯁꯨ ꯌꯥꯝ ꯍꯥꯎꯔꯦ ꯑꯁꯦꯡꯕ꯫ ꯑꯩ ꯉꯥ ꯊꯣꯡꯕꯒ ꯂꯩꯍꯧꯔꯦ ꯉꯁꯤꯗꯤ꯫ ꯑꯗꯨꯅꯅꯦ ꯉꯥ ꯊꯣꯡꯕ ꯍꯥꯎꯋꯦ ꯍꯥꯎꯋꯦꯒ ꯍꯥꯏꯗ꯭ꯔꯦꯁꯦ꯫ ꯍꯥꯏꯗꯤ ꯏꯔꯣꯟꯕꯁꯦ ꯑꯩꯈꯣꯏ ꯃꯥꯅ ꯂꯣꯜꯂꯤꯔꯥ, ꯑꯩꯈꯣꯏ ꯕꯥꯅ ꯂꯣꯜꯂꯤꯔꯥ ꯑꯃ ꯈꯪꯍꯧꯗ꯭ꯔꯦ ꯑꯩ꯫ ꯃꯣꯏꯅꯗꯤ ꯊꯣꯡꯕꯤꯔꯝꯃꯦ꯫ ꯉꯁꯤ ꯅꯨꯡꯉꯥꯏꯇ꯭ꯔꯦ ꯅꯥꯇꯣꯟꯁꯦ ꯌꯥꯝꯅ, ꯑꯗꯨꯅ ꯈꯣꯡꯉꯝꯃꯅꯤꯅꯦ ꯋꯥ ꯉꯥꯡꯕꯁꯤꯁꯨ꯫ ꯄꯩꯁꯥ ꯈꯨꯇꯣꯠꯁꯤꯗꯤ ꯑꯃꯨꯛ ꯂꯧꯈꯠꯂꯤ, ꯑꯃꯨꯛ ꯇꯣꯠꯂꯤ꯫ ꯅꯣꯏ ꯆꯥꯛ ꯆꯥꯕꯁꯤꯕꯨ ꯍꯤꯡ ꯆꯥꯕ ꯃꯥꯜꯂꯦ, ꯇꯤꯟꯊ꯭ꯔꯣꯛ ꯆꯥꯏ ꯑꯩꯁꯦ ꯀꯩꯅꯣ ꯈꯪꯗꯦ꯫ ꯇꯁꯦꯡꯅ ꯅꯨꯡꯉꯥꯏꯇ꯭ꯔꯦ ꯅꯥꯇꯣꯟꯁꯦ ꯑꯩ꯫ ꯃꯅꯥꯑꯣ ꯀꯩꯅꯣ꯫ ꯀꯣꯛꯁꯦ ꯆꯤꯛꯂꯛꯑꯦ꯫ ꯕꯣꯜ ꯌꯦꯡ ꯆꯠꯇꯣꯏꯁꯤꯁꯨ ꯅꯨꯡꯁꯥ ꯃꯔꯛꯇꯨꯗ ꯑꯩꯕꯨ ꯍꯜꯂꯛꯑ ꯅꯥꯕ꯭ꯔꯥ ꯈꯪꯄꯣꯟꯇꯦ꯫ ꯇꯣ ꯁꯤ ꯃꯎꯟꯁꯦ꯫ ꯉꯁꯥꯏꯒꯤ ꯁꯤꯒꯤ ꯃꯀꯨꯁꯦ ꯁꯤ ꯌꯥꯝ ꯍꯥꯎꯔꯤꯁꯦ꯫ ꯑꯩꯁꯨ ꯍꯥꯎꯋꯦ ꯑꯗꯣ꯫ ꯌꯥꯝꯗꯤ ꯆꯥ ꯉꯝꯗꯕ꯫ ꯑꯗꯩ ꯃꯤ ꯈꯔ ꯑꯃ ꯌꯥꯎꯋꯦ, ꯍꯥꯏꯗꯤ ꯉꯥꯍꯩꯁꯦ ꯑꯩꯈꯣꯏꯒꯤ ꯀꯩ ꯍꯥꯏꯇꯥꯔꯦ, ꯑꯣꯛ ꯃꯥꯜꯂꯦ ꯍꯥꯏꯅꯤ꯫ ꯍꯣꯏ, ꯐꯔꯦꯕ ꯑꯣꯛ ꯃꯥꯜꯂꯣꯕ, ꯑꯗꯨꯒ ꯑꯁ ꯄꯨꯔꯥ ꯊꯦꯡ ꯌꯥꯗꯕꯩ ꯇꯥꯏꯞꯇꯀꯣ, ꯑꯗꯨ ꯇꯧꯕꯩ ꯇꯥꯏꯞꯇ ꯑꯩꯈꯣꯏꯒꯤ ꯏꯁꯤꯡꯗ ꯂꯩꯕ ꯉꯥꯁꯤꯗꯀꯣ ꯑꯣꯛ ꯃꯥꯜꯂꯦꯅ ꯄꯨꯔꯥ ꯑꯣꯛꯀꯤ ꯃꯆꯥꯗꯤ ꯅꯠꯇꯦꯗꯅ ꯉꯥꯍꯩꯁꯦ꯫ ꯆꯥꯗꯗꯝꯅꯤꯗ ꯌꯥꯝꯅ ꯄꯥꯛꯅ꯫ ꯃꯤ ꯑꯍꯟꯒꯨꯝꯕꯁꯦ ꯆꯥꯟꯅꯗꯦ ꯑꯩꯅ ꯈꯪꯕꯗ ꯑꯅꯝꯕꯅ ꯉꯥꯍꯩꯁꯦ꯫ ꯏꯕꯨꯡꯉꯣ, ꯅꯣꯏꯒꯤ ꯒꯤꯂꯥꯁ ꯀꯥꯞ ꯑꯗꯨꯗꯤ ꯑꯩ ꯆꯥꯗꯦ, ꯅꯥꯄꯤ ꯆꯥꯕꯤꯗꯤ ꯆꯥꯏꯌꯦꯅ ꯇꯧꯔꯤ ꯑꯗꯣ꯫ ꯑꯩꯈꯣꯏ ꯍꯧꯗꯣꯡ ꯑꯍꯨꯝ ꯂꯩꯕꯅꯦꯕ, ꯃꯔꯤ ꯂꯩꯕ, ꯂꯥꯕ ꯑꯝꯇꯪ, ꯑꯗ ꯑꯃꯣꯝ ꯑꯍꯨꯝ꯫ ꯑꯗ ꯑꯃꯣꯝ ꯑꯃ ꯍꯟꯗꯛ ꯃꯆꯥ ꯀꯣꯛꯑꯦꯕ꯫ ꯃꯗꯨ ꯌꯥꯝ ꯃꯆꯥ ꯀꯣꯛꯄꯗꯒꯤ ꯎꯅ ꯌꯥꯗ꯭ꯔꯦ ꯑꯃꯣꯝ ꯑꯍꯨꯝꯁꯦ꯫ ꯑꯗꯨꯅꯁꯨ ꯆꯤꯛꯅꯔꯛꯏꯁꯦ ꯁꯤꯗ꯫ ꯑꯩꯒꯤ ꯁꯥꯏꯠꯇꯤ ꯂꯪꯖꯜꯂꯛꯑꯦꯀꯣ ꯍꯧꯖꯤꯛ꯫ ꯑꯩꯈꯣꯏꯁꯦ ꯁꯥꯏꯠꯇ ꯉꯥꯏꯔꯦ꯫ ꯑꯩ ꯈꯔ ꯇꯞꯄꯦ ꯉꯁꯤ ꯇꯁꯦꯡꯅ ꯑꯁꯦꯡꯕꯒꯤ꯫ ꯍꯥꯏꯗꯤ ꯅꯍꯥꯟꯈꯩꯗꯤ ꯌꯥꯝ ꯊꯨꯕꯩ ꯃꯑꯣꯡꯅꯦ꯫ ꯈꯤꯇꯪ ꯅꯍꯥꯟꯒ ꯈꯔ ꯃꯥꯟꯅꯗꯦ ꯉꯁꯤꯗꯤ꯫ ꯏꯁꯥꯁꯦ ꯈꯔ ꯈꯦꯡꯗꯦ ꯉꯁꯤꯗꯤ, ꯅꯨꯡꯉꯥꯏꯇꯕ ꯑꯣꯏꯕ꯫ ꯍꯥꯎꯋꯦ꯫ ꯁꯥꯁꯨ ꯁꯥꯏꯌꯦ ꯅꯨꯡꯁꯥꯁꯦ꯫ ꯉꯔꯥꯡꯅ ꯑꯍꯤꯡ ꯍꯩꯊꯔꯤꯕ ꯅꯣꯡ꯫ ꯍꯧꯖꯤꯛꯀꯥꯟ ꯋꯦꯗꯔꯁꯤꯗꯤ ꯄꯨꯔꯥ ꯇꯝ ꯉꯝꯗꯦ꯫ ꯍꯧꯖꯤꯛ ꯈꯪꯍꯧꯗꯅ ꯑꯃꯨꯛ ꯅꯣꯡ ꯆꯨꯔꯛꯄ ꯈꯪꯄꯣꯟꯇꯦꯕ꯫ ꯁꯥꯔꯦ ꯇꯧꯔꯤꯁꯦ, ꯍꯨꯃꯥꯡ ꯉꯥꯛꯇ꯫ ꯃꯥꯏ ꯑꯄꯥꯛꯄꯁꯦ ꯍꯨꯃꯥꯡꯅ ꯑꯁ ꯂꯪꯉꯦ꯫ ꯆꯥꯛ ꯑꯣꯏꯔꯁꯨ ꯃꯇꯨꯝ ꯆꯥꯁꯤꯜꯂꯨ ꯀꯩꯅꯣ꯫ ꯁꯥꯏ, ꯁꯥꯏ꯫ ꯐꯦꯟ ꯊꯥꯒꯦꯁꯨꯅꯦ ꯃꯈꯣꯟꯁꯦ ꯎꯔ ꯇꯧꯕꯗꯣ ꯇꯥꯅꯤꯡꯉꯣꯏꯕ, ꯃꯈꯣꯟ ꯅꯨꯡꯉꯥꯏꯇꯦ ꯍꯥꯏꯅꯦꯕ꯫ ꯑꯗꯨꯏꯅꯦ꯫ ꯊꯥꯔ ꯌꯦꯡꯉꯝꯃꯕꯅꯦ, ꯑꯗꯨꯗ ꯈꯔ ꯅꯨꯡꯉꯥꯏꯇꯕ, ꯅꯣꯡ ꯇꯥꯕꯗꯧꯅ ꯇꯧ ꯂꯩ ꯃꯈꯣꯟꯗꯣ꯫ ꯅꯪ ꯑꯗꯨꯒ ꯇꯣꯠꯂꯤꯉꯥꯏꯒ ꯅꯣꯏꯁꯇꯨꯁꯨ ꯂꯧꯊꯣꯛꯀꯦꯅ ꯇꯧꯔꯀꯥꯟꯗ ꯑꯗꯨꯝ ꯑꯩꯈꯣꯏ ꯚꯣꯀꯦꯜꯗꯨꯁꯨ ꯁꯦꯡꯗꯦꯕ, ꯃꯈꯣꯟꯗꯨ ꯌꯥꯝ ꯐꯔꯒꯁꯨ꯫ ꯑꯗꯨꯅ ꯃꯨꯊꯠꯂꯒꯦ, ꯑꯗꯨꯝ ꯁꯥꯔꯁꯨ ꯈꯥꯡꯖꯔꯒꯦꯅ꯫ ꯃꯤꯅꯤꯠ ꯄꯨꯡꯈꯥꯏꯃꯨꯛꯇꯪ ꯆꯥꯕꯁꯤꯗꯕꯨ ꯀꯩꯗꯧꯗꯣꯏꯅꯣꯅ꯫ ꯎꯇꯤꯁꯤꯅ ꯍꯥꯎꯕꯁꯤꯗꯤ ꯂꯥꯔꯁꯤ ꯂꯪꯈꯩ ꯂꯦꯛꯑꯦ꯫ ꯎꯇꯤ ꯀꯥꯏ꯫ ꯑꯁ, ꯏꯔꯣꯝꯕ ꯍꯥꯏꯕꯅꯤ꯫ ꯏꯔꯣꯝꯕ ꯌꯥꯝ ꯍꯥꯎꯈꯤꯕꯗꯣ꯫ ꯑꯁꯦꯡꯕꯅꯦ, ꯏꯔꯣꯝꯕꯁꯤ ꯌꯦꯡꯉꯣ ꯇꯨ, ꯏꯔꯣꯝꯕꯁꯤꯗ ꯇꯧ ꯂꯩꯇ꯭ꯔꯦꯀꯣ꯫ ꯂꯩꯇ꯭ꯔꯦ, ꯂꯣꯏꯔꯦ ꯏꯔꯣꯝꯕ꯫ ꯂꯩꯇ꯭ꯔꯦ꯫ ꯏꯔꯣꯝꯕ ꯇꯦꯡꯀꯣꯠ ꯑꯃꯅꯦ꯫ ꯂꯣꯏꯔꯦ꯫ ꯆꯥꯛꯈꯣꯝꯁꯦ ꯀꯩꯅꯣꯁꯨ ꯈꯨꯄꯤꯛꯁꯤꯕꯨ꯫ ꯁꯤꯗ ꯉꯥ ꯊꯣꯡꯕ ꯑꯩ ꯈꯤꯇꯪꯈꯛ ꯂꯩ, ꯉꯥ ꯕꯣꯗꯤꯁꯤꯒ ꯊꯣꯡꯕꯁꯦ ꯑꯣꯏꯅ ꯆꯥꯔꯦ꯫ ꯆꯥꯛꯈꯣꯝꯁꯤꯒ꯫ ꯆꯥꯛꯈꯣꯝ ꯌꯥꯝ ꯆꯥꯎꯕꯁꯦ ꯌꯥꯝ ꯅꯣꯏꯒꯜꯂꯦ꯫ ꯑꯗꯨꯅ ꯑꯩ ꯆꯥꯛꯈꯣꯝ ꯆꯥꯎꯕ ꯃꯇꯝ ꯊꯥꯏꯅꯗꯤ ꯍꯧꯅ ꯑꯗꯨꯝ꯫ ꯑꯗꯨꯅꯦ ꯃꯥ ꯃꯌꯥꯡ ꯀꯪꯉꯤ ꯆꯥꯛꯈꯣꯝ ꯄꯤꯛꯄꯒꯤ꯫ ꯅꯠꯇꯦ꯫ ꯄꯤꯛꯑꯁꯤꯕꯨꯛꯇ ꯁꯨꯃꯥꯏꯅ ꯅꯣꯏꯔꯒꯗꯤ ꯆꯥꯎꯔꯗꯤ ꯈꯜꯂꯣꯅꯦ꯫ ꯆꯥꯛꯅ ꯍꯥꯟ ꯂꯣꯏꯔꯦ꯫ ꯍꯤꯟꯖꯥꯡ ꯈꯤꯇꯪ ꯂꯩꯍꯧꯔꯦ ꯁꯤꯗ꯫ ꯆꯥꯈꯤꯗꯕꯅꯤ ꯍꯤꯟꯖꯥꯡꯁꯤꯁꯨ ꯋꯥ ꯉꯥꯡ ꯉꯥꯡꯗꯅ꯫ ꯑꯩꯈꯣꯏꯒꯤꯗꯤ ꯃꯨꯛꯕꯥꯡ ꯑꯣꯏꯔꯒ ꯑꯩꯈꯣꯏꯒꯤ ꯀꯩꯝꯇ ꯋꯥ ꯉꯥꯡꯗꯕꯤꯗ ꯆꯥꯛ ꯈꯛꯇꯪ ꯇꯧ ꯂꯩꯕꯗꯨ ꯅꯠꯇꯕꯅꯤꯅꯀꯣ, ꯋꯥꯔꯤꯒ ꯑꯣꯏꯕꯅꯤꯅꯅꯦ, ꯋꯥ ꯑꯗꯨꯝ ꯈꯔ ꯁꯥꯔꯛꯑꯅꯦꯕ꯫ ꯌꯥꯏꯌꯦ꯫ ꯋꯥꯔꯤ ꯁꯥꯟꯅꯔꯁꯨ ꯌꯥꯏ, ꯆꯥꯛ ꯆꯥꯕꯗꯣ꯫ ꯍꯥꯏꯗꯤ ꯑꯩ ꯍꯟꯅ ꯌꯦꯡꯉꯣ, ꯑꯩ ꯍꯟꯅ ꯌꯦꯡꯉꯣ, ꯆꯠꯂꯣ, ꯑꯗꯨꯝ ꯆꯥꯔꯒꯦ꯫ ꯏꯆꯤꯟ ꯏꯅꯥꯎꯁꯦ ꯃꯥꯗꯤ ꯈꯔ ꯐꯖꯔꯦ꯫ ꯑꯩꯈꯣꯏ ꯆꯦ ꯌꯥꯏꯃꯗꯨꯗꯪꯅꯦ ꯃꯥꯏ ꯈꯔ ꯄꯤꯛꯇꯛ ꯇꯧꯔꯒ ꯇꯧꯔꯤꯁꯦ꯫ ꯑꯩꯈꯣꯏ ꯄꯤꯛꯄ ꯍꯥꯏꯁꯦ ꯃꯥꯁꯨ ꯌꯥꯗꯕꯅꯤ ꯑꯗꯨꯝ꯫ ꯃꯥꯁꯨ ꯍꯥꯏꯗꯤ ꯈꯤꯇꯪꯗꯤ ꯄꯤꯛꯑꯦꯅ ꯑꯩꯈꯣꯏ ꯌꯦꯡꯅꯕꯗ꯫ ꯑꯗꯨꯒ ꯑꯩꯈꯣꯏ ꯌꯦꯡꯅꯕꯗ ꯄꯤꯛꯄ ꯑꯗꯨꯝ ꯃꯥꯏ ꯕꯣꯗꯤ ꯌꯦꯡꯅꯕꯗꯗꯤ ꯌꯥꯗꯦ꯫ ꯑꯩꯈꯣꯏ ꯆꯦ ꯑꯍꯟꯗꯨꯒ ꯑꯩꯒ ꯃꯥꯒ ꯑꯩꯈꯣꯏ ꯑꯍꯨꯝꯗꯤ ꯃꯥꯏ ꯈꯨꯄꯥꯛꯁꯦ ꯂꯣꯏꯔꯦ꯫ ꯃꯥꯏꯁꯤ ꯌꯥꯡ ꯀꯪꯉꯁꯨ ꯃꯥꯏ ꯍꯟꯊꯧ ꯌꯥꯗꯦ꯫ ꯑꯩꯈꯣꯏ ꯆꯦ ꯑꯍꯟꯒꯤ ꯃꯤꯡ ꯑꯩꯈꯣꯏ ꯕꯣꯏꯅ ꯀꯧꯕ ꯁ꯭ꯋꯥꯏꯗ ꯀꯧꯅꯕꯗ ꯌꯨꯝꯗ ꯃꯥꯏꯖꯥꯎꯕꯤ꯫ ꯑꯩꯒꯤꯅ ꯀꯣꯛꯉꯥꯡꯕꯤ꯫ ꯑꯩꯗꯤ ꯊꯥꯏꯅ ꯉꯥꯡꯉꯛꯄꯅꯤꯅꯀꯣ, ꯑꯩꯈꯣꯏ ꯂꯩꯀꯥꯏꯒꯤ ꯑꯗꯨꯝ ꯈꯔ ꯀꯀꯥ ꯍꯣꯏ, ꯑꯩꯈꯣꯏ ꯈꯔ ꯑꯗꯨꯝ ꯑꯩꯈꯣꯏ ꯑꯗꯨꯝ ꯀꯣꯛꯉꯥꯡꯕꯤ, ꯀꯣꯛꯉꯥꯡꯕꯤ ꯀꯧꯋꯦꯕ, ꯍꯥꯏꯗꯤ ꯑꯩ ꯃꯤꯡ ꯀꯧꯔꯛꯇꯦꯕ꯫ ꯑꯗꯣ ꯅꯍꯥꯟꯗꯨꯕꯨ ꯑꯩꯒꯤ ꯐꯣꯇꯣꯗꯣ ꯑꯉꯥꯡ ꯑꯣꯏꯔꯤꯀꯥꯟꯗꯗꯤ ꯀꯨꯆꯨ ꯃꯨꯏ, ꯆꯥꯎꯔꯀꯥꯟꯗ ꯉꯧꯋꯦ꯫ ꯑꯩꯗꯤ ꯅꯣꯛꯅꯤꯡꯉꯦ ꯍꯥꯏꯕ꯫ ꯍꯥꯏꯗꯤ ꯑꯃꯨꯛꯁꯨ ꯐꯣꯇꯣꯗꯣ ꯀꯦꯃꯦꯔꯥꯅꯁꯨ ꯑꯃꯨꯛ ꯀꯩꯅꯣ ꯀꯥꯞꯆꯩ, ꯑꯗꯒꯤ ꯀꯩꯅꯣꯁꯨ ꯑꯣꯏꯔꯦ꯫ ꯊꯥꯏꯅ ꯑꯩꯈꯣꯏ ꯏꯆꯤꯟ ꯏꯅꯥꯎꯗ ꯑꯩꯅ ꯏꯉꯧ ꯉꯧꯕ ꯑꯣꯏꯔꯤꯅꯦꯕ꯫ ꯑꯗꯣ ꯑꯗꯨꯗꯤ ꯍꯥꯏꯖꯔꯒꯅꯤ꯫ ꯅꯪ ꯏꯉꯧ ꯉꯧꯔꯗꯤ ꯂꯩꯍꯧꯔꯤꯁꯤꯗꯤ ꯐꯖꯔꯝꯃꯅꯤꯅ꯫ ꯍꯥꯏꯗꯤ ꯑꯇꯩꯗꯤ ꯀꯨꯂꯩ ꯀꯨꯆꯨ ꯑꯣꯏꯕ, ꯀꯨꯂꯩ ꯀꯨꯆꯨ ꯈꯔ ꯈꯔ ꯆꯪꯉꯦꯕ ꯑꯩꯈꯣꯏ ꯆꯦ ꯑꯅꯤꯗꯨꯁꯨ꯫ ꯑꯗꯣ ꯃꯥꯁꯨ ꯃꯨꯔꯦꯗꯅ꯫ ꯑꯩꯅ ꯈꯔ ꯉꯧꯋꯦꯕ ꯑꯩꯈꯣꯏꯗ꯫ ꯑꯩꯅ ꯀꯩꯅꯣ ꯇꯧꯖꯗꯕꯅꯤꯗꯅ, ꯈꯔ ꯉꯧꯕꯗꯤ ꯑꯣꯏꯌꯦꯕ ꯑꯩꯈꯣꯏ ꯏꯆꯤꯟ ꯏꯅꯥꯎꯒꯤꯗ꯫ ꯍꯣꯏ, ꯍꯣꯏ꯫ ꯏꯉꯧ ꯉꯧꯋꯦ꯫ ꯁꯪꯒꯣꯝꯕꯨ ꯃꯥꯜꯂꯦ꯫ ꯑꯗꯨꯒ ꯑꯉꯥꯡ ꯑꯣꯏꯔꯤꯀꯥꯟꯗꯨꯗꯤ ꯈꯦꯠꯅꯔꯛ ꯇꯥꯕꯅꯦꯕ, ꯆꯥꯎꯔꯀꯥꯟꯒꯗꯤ ꯑꯗꯨꯝ ꯈꯔ ꯁꯛꯁꯨ ꯑꯣꯜꯂꯛꯄ ꯈꯣꯠꯄ꯫ ꯑꯗꯩ ꯑꯉꯥꯡ ꯑꯣꯏꯔꯤꯀꯥꯟꯒꯤꯗꯤ ꯐꯣꯇꯣꯗꯨꯁꯨ ꯃꯝꯕ ꯃꯐꯝꯗꯨꯗ ꯑꯃꯨꯛ ꯀꯩꯅꯣꯗꯨꯅ ꯑꯃꯨꯛ ꯀꯥꯞꯁꯜꯂꯦ, ꯐꯣꯟꯅ ꯑꯃꯨꯛꯁꯨ꯫ ꯑꯩ ꯄꯥꯏꯔꯦ ꯔꯨꯃꯥꯟꯁꯦ ꯌꯦꯡꯉꯨ꯫ ꯑꯩꯈꯣꯏ ꯏꯆꯤꯟ ꯏꯅꯥꯎꯁꯦ, ꯑꯩꯈꯣꯏ ꯆꯦꯒ ꯑꯩꯒꯁꯦ ꯍꯥꯏꯄꯔꯍꯥꯏꯗ꯭ꯔꯣꯁꯤꯁ ꯍꯥꯏꯕ ꯀꯩꯅꯣ ꯑꯗꯨ ꯅꯥꯕ꯭ꯔꯥ ꯈꯪꯗꯦ꯫ ꯍꯨꯃꯥꯡ ꯌꯥꯝ ꯇꯥꯒꯜꯂꯦꯕ꯫ ꯑꯗꯨꯗꯤ ꯃꯥꯏꯗꯅ ꯌꯥꯝ ꯍꯦꯟꯅ ꯇꯥꯒꯜꯂꯦꯕ꯫ ꯑꯗꯨꯒ ꯅꯍꯥꯟ ꯆꯦ ꯗꯣꯂꯤ ꯍꯣꯏ ꯂꯥꯛꯄ ꯅꯨꯃꯤꯠꯇꯨꯗ ꯁꯤꯡꯖꯨ ꯆꯥꯔꯤꯉꯩ ꯐꯝꯕ ꯍꯥꯏꯇꯥꯔꯦ꯫ ꯑꯩꯅ ꯍꯨꯃꯥꯡ ꯇꯩꯊꯣꯛꯅꯕꯅꯦ ꯁꯨꯝ ꯊꯝꯖꯕꯅꯦꯕ ꯔꯨꯃꯥꯟꯁꯦ꯫ ꯑꯗꯨꯒ ꯐꯥꯏꯒꯟꯁꯦ ꯊꯝꯃꯒ ꯏꯃꯥꯟꯅꯕꯈꯩꯗꯨꯅ ꯈꯜꯂꯤꯁꯤꯅ ꯇꯥꯋꯦꯜꯅꯦ ꯁꯤꯅꯤ꯫ ꯁꯤꯡꯖꯨ ꯀꯩꯀꯩꯗꯣ ꯆꯥꯔ ꯃꯣꯏꯗꯤ ꯃꯈꯨꯠ ꯅꯨꯡꯈꯨꯠ ꯂꯣꯏ ꯇꯩꯁꯜꯂꯕꯖꯥꯠꯅꯤꯗ, ꯑꯗꯨꯒ ꯄꯤꯔꯛꯑꯒ ꯃꯥꯏꯁꯦ ꯑꯃꯨꯛ ꯅꯥꯟꯁꯤꯜꯂꯨꯕ꯫ ꯑꯁ! ꯆꯦ ꯗꯣꯂꯤ ꯈꯨꯆꯝꯗꯣ ꯂꯣꯏꯔꯦ꯫ ꯅꯨꯡꯉꯥꯏꯌꯦ꯫ ꯅꯣꯏ ꯁꯨꯝ ꯈꯪꯗꯕ, ꯈꯪꯉꯝꯃꯣꯏ ꯃꯤꯅꯗꯤ ꯄꯥꯛꯅ꯫ ꯑꯗꯣ ꯑꯩꯈꯣꯏꯁꯦ ꯑꯩꯁꯨ ꯑꯅꯤꯔꯛ ꯁꯨꯕꯁꯨ ꯊꯦꯡꯅꯕ ꯑꯣꯏꯔꯦ꯫ ꯑꯩꯈꯣꯏ ꯁꯤꯗꯁꯨ ꯂꯥꯛꯑꯝꯈ꯭ꯔꯦꯕꯀꯣ, ꯍꯥꯏꯗꯤ ꯃꯣꯏ ꯑꯦꯜꯕꯝꯒꯤ꯫ ꯑꯗꯨꯒ ꯑꯩꯈꯣꯏꯁꯦ ꯆꯥꯛꯀ ꯂꯣꯏ ꯆꯥꯕ, ꯑꯗꯨꯁꯨ ꯑꯗꯨꯝ ꯈꯪꯈ꯭ꯔꯦꯕ ꯈꯔ ꯑꯗꯨꯝ ꯀꯣꯏꯁꯦ ꯀꯩꯅꯣ ꯇꯧꯗꯦ, ꯌꯥꯝ ꯆꯝꯃꯦꯁꯦ꯫ ꯑꯗꯨꯒ ꯅꯍꯥꯟꯗꯨꯗꯤ ꯑꯗꯨꯝ ꯀꯨꯏꯅꯁꯨ ꯁꯥꯡꯅꯁꯨ ꯂꯣꯏꯅꯔꯦꯗꯅ, ꯑꯗꯨꯅ ꯌꯥꯝ ꯆꯝꯃꯦ꯫ ꯆꯥꯛꯇꯤ ꯌꯥꯎꯗ꯭ꯔꯦ꯫ ꯆꯥꯛꯇꯤ ꯌꯥꯎꯗ꯭ꯔꯦ, ꯋꯥꯔꯤꯁꯤ ꯇꯝ ꯂꯣꯏꯍꯧꯗ꯭ꯔꯦꯕ꯫ ꯑꯗꯨ ꯅꯍꯥꯟ ꯆꯦ ꯗꯣꯂꯤ ꯂꯥꯛꯄꯗꯣ, ꯑꯁ, ꯈꯨꯆꯝꯗꯤ ꯂꯣꯏꯔꯦ꯫ ꯍꯥꯟꯅꯁꯨ ꯂꯥꯛꯑꯝꯃꯦ ꯑꯩꯈꯣꯏ ꯁꯤꯗꯁꯨ, ꯑꯦꯜꯕꯝ ꯅꯝꯕꯒꯤ, ꯑꯩꯈꯣꯏ ꯁꯤꯗ ꯅꯝꯕꯒꯤ ꯂꯥꯛꯑꯝꯃꯦ꯫ ꯑꯗꯨꯗꯁꯨ ꯊꯦꯡꯅꯕꯨꯗꯤ ꯊꯦꯡꯅꯔꯁꯨ, ꯑꯗꯨꯅ ꯑꯃꯨꯛ ꯀꯨꯏꯅ ꯐꯝꯃꯤꯟꯅꯕꯗꯣ ꯐꯪꯗꯦꯕ, ꯍꯥꯏꯗꯤ ꯃꯥꯁꯨ ꯅꯝꯕꯒꯤ ꯚꯤꯗꯤꯑꯣ ꯀꯩꯀꯥ꯫ ꯅꯍꯥꯟꯗꯨꯗꯤ ꯑꯃꯨꯛ ꯀꯨꯏꯅ ꯁꯥꯡꯅ ꯄꯨꯜꯂꯦꯗꯅꯀꯣ, ꯑꯗꯨꯅ ꯑꯁ ꯈꯨꯆꯝꯗꯤ꯫ ꯑꯗꯒꯤ ꯆꯦ ꯗꯣꯂꯤꯒꯤ ꯅꯨꯄꯥꯗꯣ ꯑꯗꯨꯝ ꯑꯩꯈꯣꯏ ꯏꯇꯩ ꯍꯥꯏꯇꯥꯕꯅꯦ꯫ ꯃꯥꯁꯨ ꯈꯨꯐꯗꯤ ꯌꯥꯝ ꯆꯝꯃꯦ ꯂꯣꯏꯅꯃꯛ꯫ ꯊꯥꯖꯔꯨꯗꯦꯕ ꯑꯗꯨꯃꯥꯏꯅ, ꯍꯥꯏꯗꯤ ꯀꯩꯅꯣ, ꯌꯥꯝ ꯆꯝꯕꯗꯣ꯫ ꯐꯩꯌꯦ, ꯐꯕꯁꯨ ꯌꯥꯝ꯫ ꯈꯔ ꯂꯩꯔꯒ ꯃꯣꯏꯗ ꯑꯃꯨꯛ ꯆꯥꯁꯦ ꯍꯥꯏ, ꯑꯩꯈꯣꯏ ꯄꯨꯟꯁꯦ ꯍꯥꯏ꯫ ꯑꯗ ꯑꯃꯨꯛ ꯊꯦꯡꯅꯔꯨꯔꯅꯤ꯫ ꯑꯩꯗꯤ ꯊꯦꯡꯅꯅꯤꯡꯕꯅ ꯉꯥꯎꯔꯕꯅꯦ꯫ ꯑꯗꯨꯗꯤ ꯁꯤ ꯂꯣꯏꯁꯜꯂꯛꯑꯦꯀꯣ, ꯋꯥꯔꯤꯗꯤ ꯂꯣꯏ, ꯃꯊꯪꯒꯤꯗ ꯑꯃꯨꯛ ꯋꯥꯔꯤ ꯃꯈꯥ ꯆꯠꯊꯔꯛꯑꯒꯦꯕ꯫ ꯅꯪ ꯑꯗꯨꯝ ꯂꯣꯏꯁꯟꯈ꯭ꯔꯣ, ꯑꯩꯗꯤ꯫ ꯍꯤꯛꯀꯟ ꯁꯥꯏ ꯂꯩ, ꯋꯥ ꯉꯥꯡ ꯌꯥꯔꯣꯏ, ꯆꯥꯎꯃꯟꯈ꯭ꯔꯦ ꯆꯝꯄ꯭ꯔꯥ꯫ ꯑꯗꯣ ꯃꯊꯪꯒꯤꯗꯁꯨ ꯋꯥꯔꯤꯁꯦ ꯃꯈꯥ ꯑꯃꯨꯛ ꯁꯝꯊꯔꯒꯦꯕ꯫ ꯍꯥꯏꯗꯤ ꯆꯥꯛꯅ ꯂꯣꯏꯊꯣꯛꯄꯅ ꯍꯥꯟꯈ꯭ꯔꯦꯕ, ꯋꯥꯔꯤꯗꯨ ꯂꯣꯏꯍꯧꯗ꯭ꯔꯦ꯫ ꯃꯊꯪꯗ ꯑꯃꯨꯛ ꯋꯥꯔꯤꯒ ꯆꯥꯛꯀ ꯑꯃꯨꯛ ꯄꯨ ꯂꯥꯛꯑꯒꯦ꯫ ꯑꯗꯨꯗꯤ ꯂꯣꯏꯁꯤꯜꯂꯒꯦ ꯃꯌꯥꯝ꯫ ꯃꯊꯪꯒꯤ ꯚꯤꯗꯤꯑꯣꯗ ꯑꯃꯨꯛ ꯊꯦꯡꯅꯔꯁꯦ꯫ ꯕꯥꯏ꯫